ꯔꯥꯏꯇꯔꯁ ꯄ꯭ꯂꯦꯠꯐꯣꯔꯝ ꯃꯅꯤꯄꯨꯔ, ꯔꯤꯠꯄ꯭ꯂꯦꯠꯀꯤ ꯑꯍꯨꯝꯁꯨꯕ ꯐꯥꯎꯟꯗꯦꯁꯟ ꯄꯥꯡꯊꯣꯛꯈꯤꯕꯒ ꯏꯔꯣꯏꯅꯅ ꯑꯏꯕꯁꯤꯡꯗꯁꯨ ꯃꯅꯥ ꯀꯌꯥ ꯌꯦꯟꯊꯣꯛꯈ꯭ꯔꯦ꯫ ꯃꯅꯤꯄꯨꯔ ꯄ꯭ꯔꯦꯁ ꯀ꯭ꯂꯕ ꯂꯣꯛꯇꯥꯛ ꯍꯣꯜꯗ ꯄꯥꯡꯊꯣꯛꯈꯤꯕ ꯊꯧꯔꯝ ꯑꯗꯨꯗ ꯀꯜꯆꯔꯦꯜ ꯋꯥꯔꯀꯔꯁꯤꯡꯕꯨ ꯑꯣꯛꯄ ꯑꯃꯗꯤ ꯔꯤꯠꯄ꯭ꯂꯦꯠ ꯂꯤꯇꯔꯦꯔꯤ ꯑꯦꯅꯨꯋꯦꯜ ꯑꯦꯋꯥꯔꯗꯁꯤꯡ ꯈꯨꯠꯁꯤꯟꯅꯕ ꯑꯃꯗꯤ ꯂꯥꯏꯔꯤꯛ ꯐꯣꯡꯕꯅ ꯃꯄꯨꯡ ꯑꯣꯏꯕ ꯊꯧꯔꯝ ꯑꯣꯏꯈꯤ꯫ ꯂꯥꯏꯔꯦꯟꯃꯌꯨꯝ ꯇꯝꯐꯥꯁꯅꯥꯒꯤ ꯑꯃꯝꯕ ꯋꯥꯌꯦꯜ ꯑꯃꯗꯤ ꯒꯥꯌꯇ꯭ꯔꯤ ꯑꯣꯏꯅꯥꯝꯒꯤ ꯄꯨꯟꯁꯤꯒꯤ ꯑꯉꯟꯕ ꯁꯔꯨꯛ ꯍꯥꯏꯔꯤꯕ ꯂꯥꯏꯔꯤꯛ ꯑꯅꯤ ꯑꯁꯤ ꯐꯣꯡꯈꯤ꯫ ꯊꯧꯔꯝ ꯑꯗꯨꯗ ꯀꯩꯔꯥꯎ ꯑꯦꯁꯦꯝꯕ꯭ꯂꯤ ꯀꯟꯁꯇꯤꯇ꯭ꯋꯦꯟꯁꯤꯒꯤ MLA ꯂꯧꯔꯦꯝꯕꯝ ꯔꯥꯃꯦꯁꯣꯔ ꯃꯤꯇꯩ, ꯌꯨꯝꯅꯥꯝ ꯀꯨꯃꯥꯔ ꯁꯤꯡ, ꯗꯣꯛꯇꯔ RK ꯅꯌꯟꯁꯅꯥ ꯗꯦꯕꯤ, ꯍꯥꯎꯕꯝ ꯆꯤꯇ꯭ꯔ ꯗꯦꯕꯤ ꯑꯃꯗꯤ ꯗꯣꯛꯇꯔ KH Chinglen ꯁꯤꯡꯅ ꯑꯊꯣꯏꯕ ꯃꯤꯊꯨꯡꯂꯦꯟꯁꯤꯡ ꯑꯣꯏꯅ ꯁꯔꯨꯛ ꯌꯥꯈꯤ꯫ ꯆꯍꯤ ꯑꯁꯤꯒꯤ ꯑꯣꯏꯅ ꯌꯥꯏꯁ꯭ꯀꯨꯜ ꯈ꯭ꯋꯥꯏꯔꯥꯛꯄꯝ, ꯔꯣꯁꯦꯟ ꯂꯣꯡꯖꯝ, ꯏꯔꯥꯕꯣꯠ ꯅꯤꯡꯊꯧꯖꯥ, ꯅꯕꯀꯨꯃꯥꯔ ꯅꯣꯡꯃꯩꯀꯥꯄꯝ, ꯕꯤꯅꯥꯄꯥꯅꯤ ꯊꯣꯛꯆꯣꯝ, ꯍꯔꯦꯁꯣꯔ ꯒꯣꯁ꯭ꯋꯥꯃꯤ, ꯅꯣꯡꯃꯥꯏꯊꯦꯝ ꯀꯤꯔꯟ ꯀꯨꯃꯥꯔꯅꯆꯤꯡꯕ ꯑꯏꯕꯁꯤꯡꯗ ꯃꯅꯥ ꯄꯤꯗꯨꯅ ꯏꯀꯥꯏ ꯈꯨꯝꯅꯕ ꯎꯠꯈꯤ꯫